ꯅꯣꯡꯃ ꯈꯛꯇꯗ 29 ꯄꯣꯖꯤꯇꯤꯚ ꯑꯣꯏꯔꯦ꯫ ꯃꯅꯤꯄꯨꯔꯒꯤ ꯄꯣꯖꯤꯇꯤꯚ 172 ꯁꯨꯔꯦ꯫ ꯀꯥꯡꯄꯣꯛꯄꯤꯒꯤ ꯀ꯭ꯋꯥꯔꯦꯟꯇꯥꯏꯟ ꯁꯦꯟꯇꯔ ꯑꯃꯗꯒꯤ ꯃꯤꯑꯣꯏ 17 ꯄꯣꯖꯤꯇꯤꯚ ꯑꯣꯏꯔꯦ꯫ ꯀꯥꯡꯄꯣꯛꯄꯤꯗ ꯂꯩꯕ ꯀ꯭ꯋꯥꯔꯦꯟꯇꯥꯏꯟ ꯁꯦꯟꯇꯔ ꯑꯃꯈꯛꯇꯗꯒꯤ ꯃꯤꯑꯣꯏ 17 ꯄꯨꯂꯞ ꯄꯣꯖꯤꯇꯤꯚ ꯑꯣꯏꯈꯤꯕꯒ ꯂꯣꯏꯅꯅ ꯃꯅꯤꯄꯨꯔꯗ ꯀꯣꯚꯤꯗ-19 ꯑꯄꯨꯟꯕ ꯄꯣꯖꯤꯇꯤꯚ ꯀꯦꯁ ꯃꯁꯤꯡ 172 ꯁꯨꯈ꯭ꯔꯦ꯫ ꯑꯦꯛꯇꯤꯚ ꯀꯦꯁ ꯃꯁꯤꯡꯅ 120 ꯌꯧꯈ꯭ꯔꯦ꯫ ꯔꯤꯝꯁꯇ ꯎꯈ꯭ꯔꯨꯜꯗꯒꯤ ꯃꯤꯑꯣꯏ ꯑꯅꯤ ꯅꯦꯒꯦꯇꯤꯚ ꯑꯣꯏꯔꯛꯄꯗꯒꯤ ꯂꯥꯏꯅꯥ ꯑꯁꯤꯅ ꯅꯥꯕꯗꯒꯤ ꯐꯒꯠꯂꯛꯄ ꯃꯤꯑꯣꯏꯒꯤ ꯃꯁꯤꯡ 52 ꯁꯨꯈ꯭ꯔꯦ꯫ BRDL ꯖꯦꯅꯤꯝꯁꯇ ꯄꯨꯟꯅ ꯁꯦꯝꯄꯜ 602 ꯇꯦꯁ ꯇꯧꯕꯗ ꯁꯦꯝꯄꯜ 17 ꯑꯗꯨ ꯄꯣꯖꯤꯇꯤꯚ ꯑꯣꯏꯈꯤꯕꯅꯤ꯫ BRDL ꯔꯤꯝꯁꯇ ꯉꯁꯤ ꯅꯨꯃꯤꯗꯥꯡ ꯑꯊꯦꯡꯕꯗ ꯐꯪꯕ ꯇꯦꯁꯀꯤ ꯔꯤꯖꯜꯠꯇ ꯃꯤꯑꯣꯏ 17 ꯄꯣꯖꯤꯇꯤꯚ ꯑꯣꯏꯔꯛꯈꯤ꯫ ꯄꯣꯖꯤꯇꯤꯚ ꯑꯣꯏꯔꯕ ꯃꯤꯑꯣꯏꯁꯤꯡ ꯑꯗꯨꯒꯤ ꯃꯅꯨꯡꯗ ꯀꯥꯡꯄꯣꯛꯄꯤ ꯗꯤꯁꯇ꯭ꯔꯤꯛ ꯃꯅꯨꯡꯒꯤ ꯆꯟꯕ ꯃꯣꯠꯕꯨꯡꯗ ꯂꯩꯕ ꯀꯣꯂꯦꯖ ꯑꯃꯗ ꯍꯥꯡꯗꯣꯛꯄ ꯀ꯭ꯋꯥꯔꯦꯟꯇꯥꯏꯟ ꯁꯦꯟꯇꯔ ꯑꯃꯗ ꯄꯨꯟꯅ ꯂꯩꯃꯤꯟꯅꯕꯅꯤ ꯍꯥꯏꯅ ꯍꯦꯜꯊ ꯗꯤꯄꯥꯔꯠꯃꯦꯟꯠꯇꯒꯤ ꯐꯪꯕ ꯄꯥꯎ ꯑꯃꯅ ꯍꯥꯏꯔꯤ꯫ ꯃꯈꯣꯏ ꯂꯣꯏꯅꯃꯛ ꯇ꯭ꯔꯦꯟꯗ ꯗꯤꯜꯂꯤꯗꯒꯤ ꯏꯝꯐꯥꯜꯗ ꯍꯜꯂꯛꯈꯤꯕꯅꯤ ꯍꯥꯏꯔꯤ꯫ ꯃꯤꯑꯣꯏ 29 ꯑꯁꯤꯒꯤ ꯃꯅꯨꯡꯗ ꯃꯤꯑꯣꯏ 14ꯅ ꯅꯨꯡꯊꯤꯜꯗ ꯇꯧꯈꯤꯕ ꯇꯦꯁꯇ ꯄꯣꯖꯤꯇꯤꯚ ꯑꯣꯏꯔꯦ ꯈꯪꯂꯛꯈꯤꯕꯅꯤ, ꯑꯗꯨꯒ ꯃꯤꯑꯣꯏ 15ꯅ ꯅꯨꯃꯤꯗꯥꯡ ꯑꯊꯦꯡꯕꯗ ꯄꯣꯖꯤꯇꯤꯚ ꯑꯣꯏꯔꯦ ꯈꯪꯂꯛꯈꯤꯕꯅꯤ꯫ ꯑꯊꯦꯡꯕꯗ ꯄꯣꯖꯤꯇꯤꯚ ꯑꯣꯏꯔꯦ ꯈꯪꯂꯛꯈꯤꯕ ꯃꯤꯑꯣꯏ 15 ꯑꯗꯨꯒꯤ ꯃꯅꯨꯡꯗ ꯑꯍꯨꯝꯅ ꯖꯦꯅꯤꯝꯁꯇꯒꯤꯅꯤ, ꯑꯗꯨꯒ ꯑꯇꯣꯞꯄ 17 ꯑꯗꯨꯅ ꯔꯤꯝꯁ ꯔꯣꯝꯗꯒꯤꯅꯤ ꯍꯥꯏꯔꯤ꯫ ꯃꯅꯤꯄꯨꯔ ꯂꯩꯉꯥꯛꯀꯤ ꯀꯣꯚꯤꯗ-19 ꯀꯃꯥꯟ ꯀꯟꯇ꯭ꯔꯣꯜ ꯔꯨꯝꯗꯒꯤ ꯍꯦꯜꯊ ꯗꯤꯄꯥꯔꯠꯃꯦꯟꯠꯀꯤ ꯑꯦꯗꯤꯁꯅꯦꯜ ꯗꯥꯏꯔꯦꯛꯇꯔ ꯑꯃꯁꯨꯡ ꯋꯥꯉꯥꯡꯂꯣꯏ ꯗꯥꯛꯇꯔ K ꯁꯨꯁꯤꯀꯨꯃꯥꯔꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯄꯣꯖꯤꯇꯤꯚ ꯑꯣꯏꯔꯕ ꯃꯤꯑꯣꯏꯁꯤꯡ ꯑꯗꯨꯒ ꯅꯛꯅꯔꯝꯕ ꯃꯤꯑꯣꯏꯁꯤꯡ ꯀꯟꯇꯦꯛ ꯇ꯭ꯔꯦꯁꯤꯡ ꯇꯧꯕ ꯍꯧꯈ꯭ꯔꯦ, ꯂꯣꯏꯅꯅ ꯃꯈꯣꯏꯅ ꯂꯩꯔꯝꯕ ꯀ꯭ꯋꯥꯔꯦꯟꯇꯥꯏꯟ ꯁꯦꯟꯇꯔ ꯑꯗꯨꯒꯤ ꯑꯀꯣꯏꯕ ꯑꯗꯨ ꯀꯟꯇꯦꯟꯃꯦꯟꯠ ꯖꯣꯟ ꯑꯣꯏꯅ ꯂꯥꯎꯊꯣꯛꯈ꯭ꯔꯦ ꯍꯥꯏꯔꯤ꯫ ꯆꯦꯔꯣꯜ ꯑꯗꯨꯅ ꯃꯈꯥ ꯇꯥꯅ ꯍꯥꯏ, ꯐ꯭ꯔꯟꯠꯂꯥꯏꯟ ꯋꯥꯔꯀꯔꯁꯤꯡ, ꯗꯣꯛꯇꯔ, ꯅꯔꯁ, ꯄꯦꯔꯥꯃꯦꯗꯤꯛꯁꯤꯡ, ꯇ꯭ꯔꯛ ꯑꯃꯗꯤ ꯕꯁ ꯗ꯭ꯔꯥꯏꯚꯔꯁꯤꯡ, ꯄꯨꯂꯤꯁ, ꯃꯦꯗꯤꯌꯥ ꯄꯥꯔꯁꯣꯅꯦꯜ, ꯁꯦꯅꯤꯇꯦꯁꯟ ꯋꯥꯔꯀꯔꯁꯤꯡ ꯑꯃꯗꯤ ꯚꯣꯂꯟꯇꯤꯌꯔꯅꯆꯤꯡꯕ ꯑꯁꯤ ꯀꯣꯚꯤꯗ-19 ꯂꯥꯏꯆꯠ ꯊꯦꯡꯅꯕꯗ ꯑꯆꯧꯕ ꯊꯧꯗꯥꯡ ꯂꯧꯔꯤꯕꯅꯤ꯫ ꯃꯤꯌꯥꯝꯒꯤ ꯇꯉꯥꯏꯐꯗꯕꯁꯤꯡ ꯑꯗꯨ ꯐꯪꯅꯅꯕ ꯍꯣꯠꯅꯕꯗ ꯃꯈꯣꯏꯅ ꯃꯁꯥꯒꯤ ꯑꯣꯏꯕ ꯔꯤꯁꯛꯀ ꯂꯣꯏꯅꯅ ꯍꯟꯕ ꯂꯩꯇꯅ ꯊꯕꯛ ꯇꯧꯗꯨꯅ ꯂꯥꯛꯂꯤ꯫ ꯃꯈꯣꯏꯗ ꯐꯤꯖꯤꯀꯦꯜ ꯑꯃꯗꯤ ꯁꯥꯏꯀꯣꯂꯣꯖꯤꯀꯦꯜ ꯁ꯭ꯇ꯭ꯔꯦꯟ ꯀꯌꯥ ꯃꯥꯌꯣꯛꯅꯔꯤ꯫ ꯁ꯭ꯇꯦꯠ ꯁꯥꯏꯀꯣꯂꯣꯖꯤꯀꯦꯜ ꯁꯄꯣꯔꯠ ꯇꯤꯝꯅ ꯐ꯭ꯔꯟꯠꯂꯥꯏꯅꯔꯁꯤꯡ ꯑꯁꯤꯒꯤꯗꯃꯛ ꯁꯥꯏꯀꯣꯂꯣꯖꯤꯀꯦꯜ ꯁꯄꯣꯔꯠ ꯍꯦꯜꯞꯂꯥꯏꯟ ꯍꯥꯡꯗꯣꯛꯈ꯭ꯔꯦ꯫ ꯃꯣꯕꯥꯏꯜ ꯅꯝꯕꯔ 9402751364ꯗ ꯃꯦꯟꯇꯦꯜ ꯍꯦꯜꯊ ꯄ꯭ꯔꯣꯐꯦꯁꯅꯦꯜꯁꯤꯡ 24x7 ꯆꯨꯞꯅ ꯋꯥꯔꯤ ꯁꯥꯟꯅꯕ ꯐꯪꯒꯅꯤ ꯍꯥꯏꯔꯤ꯫ ꯑꯃꯔꯣꯝꯗ, ꯉꯔꯥꯡ ꯅꯨꯃꯤꯗꯥꯡ ꯑꯊꯦꯡꯕꯗ BRDL ꯖꯦꯅꯤꯝꯁꯇ ꯄꯣꯖꯤꯇꯤꯚ ꯑꯣꯏꯈꯤꯕ ꯃꯤꯑꯣꯏ 11 ꯑꯗꯨꯒꯤ ꯃꯅꯨꯡꯗ ꯆꯍꯤ 20, 22 ꯑꯃꯗꯤ 24 ꯁꯨꯔꯕ ꯅꯨꯄꯤ ꯑꯍꯨꯝ ꯐꯦꯔꯖꯣꯜ ꯗꯤꯁꯇ꯭ꯔꯤꯛꯇꯒꯤꯅꯤ꯫ ꯆꯍꯤ 24 ꯑꯃꯗꯤ 32 ꯁꯨꯔꯕ ꯅꯨꯄꯥ ꯑꯅꯤ ꯑꯃꯗꯤ ꯆꯍꯤ 19, 25, 26, 28 ꯑꯃꯗꯤ 30 ꯁꯨꯔꯕ ꯅꯨꯄꯤ ꯇꯔꯨꯛ, ꯄꯨꯟꯅ ꯃꯤꯑꯣꯏ ꯅꯤꯄꯥꯟꯅ ꯆꯨꯔꯆꯥꯟꯄꯨꯔ ꯗꯤꯁꯇ꯭ꯔꯤꯛꯇꯒꯤꯅꯤ꯫ ꯃꯈꯣꯏ ꯂꯣꯏꯅꯃꯛ ꯃꯨꯝꯕꯥꯏꯗꯒꯤ ꯍꯜꯂꯛꯄꯅꯤ ꯍꯥꯏꯔꯤ꯫ ꯑꯗꯨꯃꯛꯄꯨ ꯔꯤꯝꯁ ꯍꯣꯁꯄꯤꯇꯥꯜꯗ ꯉꯁꯤ ꯅꯨꯃꯤꯗꯥꯡ ꯑꯊꯦꯡꯕꯗ ꯄꯣꯖꯤꯇꯤꯚ ꯑꯣꯏꯔꯦ ꯍꯥꯏꯅ ꯈꯪꯂꯛꯈꯤꯕ ꯃꯤꯑꯣꯏ 12 ꯑꯗꯨ ꯀꯔꯝꯕ ꯗꯤꯁꯇ꯭ꯔꯤꯛꯇꯒꯤꯅꯣ ꯑꯃꯁꯨꯡ ꯀꯔꯝꯕ ꯀ꯭ꯋꯥꯔꯦꯟꯇꯥꯏꯟ ꯁꯦꯟꯇꯔꯗ ꯂꯩꯕꯅꯣ ꯍꯥꯏꯕ ꯃꯔꯤ ꯂꯩꯅꯕ ꯃꯤꯑꯣꯏꯁꯤꯡꯅ ꯄꯥꯎ ꯐꯥꯎꯕ ꯉꯝꯗ꯭ꯔꯤ꯫ ꯁ꯭ꯇꯦꯠ ꯑꯁꯤꯒꯤ ꯌꯥꯝꯅ ꯃꯔꯨ ꯑꯣꯏꯕ ꯃꯦꯗꯤꯀꯦꯜ ꯀꯣꯂꯦꯖ ꯑꯅꯤꯁꯤꯗ ꯀꯣꯚꯤꯗ-19 ꯄꯣꯖꯤꯇꯤꯚ ꯑꯣꯏꯕ ꯃꯤꯒꯤ ꯃꯁꯤꯡ ꯅꯨꯃꯤꯠ ꯈꯨꯗꯤꯡꯒꯤ ꯋꯥꯡꯈꯠꯂꯛꯄꯅ ꯃꯔꯝ ꯑꯣꯏꯔꯗꯨꯅ ꯍꯥꯟꯅꯗꯒꯤ ꯍꯧꯅ ꯁꯦꯝ ꯁꯥꯗꯨꯅ ꯊꯝꯕ ꯐꯃꯨꯡꯁꯤꯡ ꯀꯣꯟꯅꯗꯕꯒꯤ ꯐꯤꯕꯝ ꯑꯃ ꯃꯥꯌꯣꯛꯅꯔꯛꯀꯗꯧꯔꯦ꯫ ꯖꯦꯅꯤꯝꯁ ꯍꯣꯁꯄꯤꯇꯥꯜ ꯈꯛꯇꯗ ꯍꯧꯖꯤꯛ ꯄꯣꯖꯤꯇꯤꯚ ꯑꯣꯏꯕ ꯃꯤꯑꯣꯏ 80ꯒꯤ ꯃꯊꯛꯇ ꯂꯩ ꯍꯥꯏꯅ ꯄꯥꯅꯔꯤ꯫ ꯃꯅꯤꯄꯨꯔꯒꯤ ꯃꯄꯥꯟ ꯂꯝꯗ ꯂꯩꯔꯤꯕ ꯃꯤꯑꯣꯏꯁꯤꯡꯒꯤ ꯃꯔꯨꯑꯣꯏꯕ ꯄꯥꯎ ꯑꯃꯇꯪ ꯃꯌꯥꯝꯗ ꯁꯤꯌꯔ ꯇꯧꯖꯒꯦ꯫ ꯇ꯭ꯔꯦꯟꯗ ꯃꯄꯥꯟ ꯂꯝꯗꯒꯤ ꯃꯤ ꯄꯨꯁꯤꯜꯂꯛꯄ ꯂꯦꯞꯂꯒꯅꯤ꯫ ꯀꯣꯚꯤꯗ-19 ꯂꯣꯛꯗꯥꯎꯟꯅ ꯃꯔꯝ ꯑꯣꯏꯔꯒ ꯃꯄꯥꯟ ꯂꯝꯗ ꯂꯝꯗꯥꯟꯗꯨꯅ ꯂꯩꯔꯤꯕ ꯃꯅꯤꯄꯨꯔꯤꯁꯤꯡ ꯇ꯭ꯔꯦꯟ 22ꯗ ꯄꯨꯁꯤꯜꯂꯛꯈ꯭ꯔꯕ ꯃꯇꯨꯡꯗ ꯃꯈꯥ ꯇꯥꯅ ꯇ꯭ꯔꯦꯟꯗ ꯃꯄꯥꯟꯗꯒꯤ ꯃꯤ ꯄꯨꯁꯤꯜꯂꯛꯄ ꯃꯇꯝ ꯈꯔ ꯂꯦꯞꯅꯕ ꯉꯁꯤ ꯄꯥꯡꯊꯣꯛꯈꯤꯕ ꯁ꯭ꯇꯦꯠ ꯀꯟꯁꯜꯇꯦꯇꯤꯚ ꯀꯃꯤꯇꯤ ꯐꯣꯔ ꯀꯣꯚꯤꯗ-19ꯒꯤ ꯃꯤꯐꯝꯅ ꯈꯟꯅꯈ꯭ꯔꯦ꯫ ꯅꯨꯡꯊꯤꯜ ꯄꯨꯡ 4:30 ꯇꯥꯕ ꯃꯇꯝꯗ ꯆꯤꯐ ꯃꯤꯅꯤꯁꯇꯔ ꯁꯦꯀ꯭ꯔꯦꯇꯔꯤꯌꯦꯠꯀꯤ ꯀꯦꯕꯤꯅꯦꯠ ꯍꯣꯜꯗ ꯄꯥꯡꯊꯣꯛꯄ ꯃꯤꯐꯝ ꯑꯗꯨꯗ ꯁ꯭ꯇꯦꯠ ꯑꯁꯤꯗ ꯀꯣꯚꯤꯗ-19 ꯀꯝꯃꯨꯅꯤꯇꯤ ꯇ꯭ꯔꯥꯟꯁꯃꯤꯁꯟ ꯇꯧꯕ ꯊꯤꯡꯅꯕ ꯈꯣꯡꯊꯥꯡꯁꯤꯡ ꯂꯧꯈꯠꯄ ꯑꯣꯏꯅ ꯂꯩꯉꯥꯛꯅ ꯄꯤꯔꯤꯕ ꯁ꯭ꯇꯦꯟꯗꯔꯗ ꯑꯣꯄꯔꯦꯇꯤꯡ ꯄ꯭ꯔꯣꯁꯤꯗꯨꯔꯁꯤꯡ ꯆꯞ ꯆꯥꯅ ꯉꯥꯛꯅ ꯆꯠꯅꯕ ꯑꯃꯗꯤ ꯃꯤꯌꯥꯝꯅ ꯃꯥꯏꯒꯤ ꯃꯥꯁꯛ ꯑꯁꯤ ꯄꯥꯛ ꯁꯟꯅ ꯁꯤꯖꯤꯟꯅꯍꯟꯅꯕ ꯀꯝꯄꯥꯏꯟ ꯇꯧꯅꯕꯒꯤ ꯋꯥꯐꯝꯁꯤꯡ ꯈꯟꯅꯈꯤ ꯍꯥꯏꯔꯤ꯫ ꯃꯤꯐꯝ ꯑꯗꯨꯅ ꯍꯥꯟꯅ ꯁ꯭ꯇꯦꯠ ꯂꯩꯉꯥꯛꯅ ꯑꯌꯥꯕ ꯄꯤꯈ꯭ꯔꯕ ꯌꯨꯅꯥꯀꯣ ꯁ꯭ꯀꯨꯜ ꯃꯩꯀ꯭ꯔꯥꯝꯕꯨ ꯀꯣꯚꯤꯗ ꯀꯦꯌꯔ ꯁꯦꯟꯇꯔ ꯑꯣꯏꯅ ꯗꯤꯖꯥꯁꯇꯔ ꯃꯦꯅꯦꯖꯃꯦꯟꯠ ꯑꯦꯛ 2005ꯀꯤ ꯃꯈꯥꯗ ꯔꯤꯀ꯭ꯋꯤꯖꯤꯁꯟ ꯇꯧꯅꯕ ꯑꯃꯗꯤ ꯃꯁꯤꯒꯤꯗꯃꯛ ꯃꯦꯟ ꯄꯥꯋꯔꯁꯤꯡ ꯌꯨꯇꯤꯂꯥꯏꯖꯦꯁꯟ ꯕꯦꯁꯤꯁꯇ ꯊꯕꯛ ꯂꯧꯈꯠꯅꯕ ꯈꯪꯍꯟꯈꯤ꯫ ꯃꯁꯤꯒ ꯂꯣꯏꯅꯅ ꯁ꯭ꯇꯦꯠ ꯑꯁꯤꯗ ꯀꯣꯚꯤꯗ-19 ꯂꯥꯏꯆꯠ ꯑꯁꯤ ꯂꯥꯛꯁꯤꯟꯅꯕ ꯊꯧꯔꯥꯡꯒꯤ ꯃꯇꯥꯡꯗꯁꯨ ꯃꯤꯐꯝ ꯑꯗꯨꯅ ꯈꯟꯅꯈꯤ ꯍꯥꯏꯔꯤ꯫ ꯉꯁꯤꯒꯤ ꯃꯤꯐꯝ ꯑꯗꯨꯅ ꯍꯧꯖꯤꯛ ꯁ꯭ꯇꯦꯠ ꯑꯁꯤꯗ BRD NIMS ꯑꯃꯗꯤ BRDL ꯔꯤꯝꯁꯇ ꯇꯦꯁꯇꯤꯡ ꯇꯧꯕꯒꯤ ꯀꯦꯄꯥꯁꯤꯇꯤ ꯑꯁꯤ ꯅꯣꯡꯃꯗ ꯇꯦꯁ 1500 ꯔꯣꯝ ꯇꯧꯕ ꯉꯝꯂꯦ꯫ ꯃꯁꯤꯗꯒꯤꯁꯨ ꯍꯦꯟꯅ ꯇꯦꯁꯇꯤꯡ ꯀꯦꯄꯥꯁꯤꯇꯤ ꯍꯦꯟꯒꯠꯍꯟꯅꯕ ꯈꯨꯠꯁꯨ ꯈꯨꯠꯂꯥꯏ ꯍꯦꯟꯅ ꯄꯨꯁꯤꯜꯂꯛꯅꯕ ꯊꯕꯛ ꯂꯧꯈꯠꯄ ꯇꯥꯏ꯫ ꯁ꯭ꯇꯦꯠ ꯑꯁꯤꯗ ꯀꯣꯚꯤꯗ-19 ꯀꯝꯃꯨꯅꯤꯇꯤ ꯃꯔꯛꯇ ꯁꯟꯗꯣꯔꯛꯇꯕ ꯑꯁꯤ ꯌꯥꯝꯅꯃꯛ ꯂꯥꯏꯕꯛ ꯐꯕꯅꯦ꯫ ꯃꯁꯤ ꯃꯈꯥ ꯇꯥꯅ ꯁꯟꯗꯣꯛꯍꯟꯅꯗꯕꯒꯤꯗꯃꯛ ꯃꯤꯄꯨꯝ ꯈꯨꯗꯤꯡꯃꯛꯅ ꯀ꯭ꯋꯥꯔꯦꯟꯇꯥꯏꯟ ꯁꯦꯟꯇꯔꯗ ꯊꯝꯂꯒ ꯇꯦꯁ ꯇꯧꯔꯕ ꯃꯇꯨꯡꯗ ꯅꯦꯒꯦꯇꯤꯚ ꯑꯣꯏꯔꯕ ꯃꯇꯨꯡꯗ ꯃꯌꯨꯝꯗ ꯑꯃꯨꯛ ꯍꯟꯅ ꯀ꯭ꯋꯥꯔꯦꯟꯇꯥꯏꯟ ꯇꯧꯔꯤꯕꯅꯦ꯫ ꯄꯟꯕ ꯌꯥꯕꯗꯤ ꯃꯅꯤꯄꯨꯔꯗ ꯍꯧꯖꯤꯛ ꯐꯥꯎꯕꯗ ꯇ꯭ꯔꯦꯟꯅ ꯃꯤꯑꯣꯏ 23,000ꯒꯤ ꯃꯊꯛꯇ ꯄꯨꯁꯤꯜꯂꯛꯈ꯭ꯔꯕꯅꯦ꯫